ꯖꯤꯔꯤꯕꯥꯝꯗꯒꯤ ꯏꯝꯐꯥꯜ ꯇꯝꯅ CRPFꯅ ꯑꯦꯁꯀꯣꯔꯠ ꯇꯧꯗꯨꯅ ꯄꯨꯔꯛꯈꯤꯕ LPG bullet tanker, oil ꯇꯦꯡꯀꯔꯁꯤꯡ ꯌꯥꯎꯕ ꯒꯥꯔꯤ 180 ꯔꯣꯝꯒꯤ ꯀꯟꯚꯣꯏ ꯑꯃꯗ ꯁꯛꯈꯪꯗꯕꯁꯤꯡꯅ ꯅꯣꯡꯃꯩ ꯀꯥꯞꯁꯤꯜꯂꯛꯄꯗꯒꯤ ꯒꯥꯔꯤ ꯗ꯭ꯔꯥꯏꯚꯔ ꯑꯅꯤ ꯁꯣꯛꯂꯦ꯫ ꯒꯥꯔꯤ ꯀꯌꯥ ꯑꯃ ꯑꯇꯥ ꯊꯣꯛꯈ꯭ꯔꯦ꯫ ꯊꯧꯗꯣꯛ ꯑꯁꯤ ꯉꯁꯤ ꯑꯌꯨꯛ ꯄꯨꯡ 9 ꯈꯔ ꯍꯦꯜꯂꯛꯄ ꯃꯇꯝꯗ ꯖꯤꯔꯤꯕꯥꯝꯗꯒꯤ ꯏꯝꯐꯥꯜꯂꯣꯝꯗ ꯀꯤꯂꯣꯃꯤꯇꯔ 65 ꯔꯣꯝ ꯊꯧꯖꯤꯜꯂꯛꯄ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯀꯩꯃꯥꯏꯒꯤ ꯇꯣꯠꯂꯦꯟ ꯈꯨꯜ ꯀꯨꯀꯤ ꯚꯤꯂꯦꯖ ꯃꯄꯥꯗ ꯊꯣꯛꯈꯤꯕꯅꯤ꯫ ꯅꯣꯡꯃꯩ ꯀꯥꯞꯁꯤꯜꯂꯛꯄꯗꯨꯗ ꯁꯣꯛꯂꯕ ꯗ꯭ꯔꯥꯏꯚꯔ ꯑꯅꯤ ꯑꯗꯨ ꯑꯃꯅ ꯏꯝꯐꯥꯜ ꯋꯦꯁꯀꯤ ꯀꯥꯟꯇꯣ ꯈꯨꯂꯦꯟꯗꯒꯤ KS Ramesh ꯑꯃꯗꯤ ꯏꯔꯪꯗꯒꯤ ꯍꯧꯖꯤꯛꯅ ꯀꯣꯏꯔꯦꯡꯒꯩ ꯀꯕꯨꯏ ꯈꯨꯜꯗ ꯂꯩꯕ ꯇꯨꯂꯥꯔꯥꯝ ꯃꯒꯔꯅꯤ꯫ ꯊꯧꯗꯣꯛ ꯑꯗꯨꯗ ꯁꯣꯛꯂꯕ ꯗ꯭ꯔꯥꯏꯚꯔ ꯔꯥꯃꯦꯁꯣꯔꯕꯨ CRPFꯀꯤ ꯒꯥꯔꯤ ꯑꯃꯗ ꯃꯐꯝ ꯑꯗꯨꯗꯒꯤ ꯄꯨꯗꯨꯅ ꯑꯍꯥꯟꯕꯗ ꯅꯨꯡꯕꯥ ꯗꯤꯁꯄꯦꯟꯁꯔꯤꯗ ꯐꯥꯔꯁ ꯑꯦꯗ ꯄꯤꯔꯕ ꯃꯇꯨꯡ ꯏꯝꯐꯥꯜ ꯇꯝꯅ ꯄꯨꯔꯛꯇꯨꯅ ꯂꯥꯏꯀꯟꯅꯈ꯭ꯔꯦ꯫ ꯇꯧꯁꯦꯝ ꯄꯨꯂꯤꯁ ꯁ꯭ꯇꯦꯁꯟꯅ ꯀꯣꯟꯕ ꯈꯨꯜ ꯑꯗꯨꯗ ꯅꯣꯡꯃꯩ ꯀꯥꯞꯁꯤꯜꯂꯛꯈꯤꯕ ꯑꯗꯨꯗ ꯗꯤꯖꯜ ꯇꯦꯡꯀꯔ ꯑꯍꯨꯝ, LPG bullet tanker ꯑꯃ ꯑꯃꯗꯤ ATF ꯒꯥꯔꯤ ꯑꯃ ꯑꯃꯥꯡ ꯑꯇꯥ ꯊꯣꯛꯈꯤ꯫ ꯑꯃꯥꯡ ꯑꯇꯥ ꯊꯣꯛꯈ꯭ꯔꯕ ꯒꯥꯔꯤꯁꯤꯡ ꯑꯗꯨꯒꯤ ꯃꯅꯨꯡꯗ ꯕꯨꯂꯦꯠ ꯇꯦꯡꯀꯔ ꯑꯗꯨꯗ ꯌꯥꯎꯔꯛꯈꯤꯕ ꯂꯤꯀ꯭ꯋꯤꯐꯥꯏꯗ ꯄꯦꯇ꯭ꯔꯣꯂꯤꯌꯝ ꯒ꯭ꯌꯥꯁꯁꯨ ꯈꯨꯗꯣꯡꯊꯤꯅꯤꯡꯉꯥꯏ ꯑꯣꯏꯕ ꯃꯑꯣꯡꯗ ꯒ꯭ꯌꯥꯁ ꯂꯦꯞꯇꯅ ꯀꯥꯝꯊꯣꯔꯛꯄꯅ ꯃꯐꯝ ꯑꯗꯨꯗ ꯃꯤꯑꯣꯏ ꯑꯃꯠꯇ ꯆꯪꯉꯛꯈꯤꯗꯦ꯫ ꯗꯤꯖꯜ ꯇꯦꯡꯀꯔꯁꯤꯡ ꯑꯗꯨꯗ ꯊꯥꯎ ꯂꯣꯏꯅ ꯌꯨꯗꯨꯅ ꯂꯣꯏꯅꯃꯛ ꯃꯥꯡꯂꯦ ꯍꯥꯏꯔꯤ꯫ ꯅꯣꯡꯃꯩ ꯀꯥꯞꯁꯤꯜꯂꯛꯄꯗꯒꯤ ꯊꯧꯑꯣꯡ ꯑꯁꯤ ꯀꯨꯀꯤ ꯈꯨꯠꯂꯥꯏ ꯄꯥꯏꯕꯁꯤꯡꯅ ꯆꯠꯊꯔꯛꯄ ꯑꯣꯏꯒꯅꯤ ꯍꯥꯏꯅ ꯆꯤꯡꯅꯔꯤ꯫ ꯅꯥꯀꯜ ꯑꯃꯔꯣꯝꯗ ꯊꯧꯗꯣꯛ ꯑꯁꯤꯗ ꯆꯦꯟꯅꯕꯁꯤꯡ ꯂꯩꯉꯥꯛꯅ ꯑꯊꯨꯕ ꯃꯇꯝꯗ ꯐꯥꯗꯨꯅ ꯆꯩꯔꯥꯛ ꯄꯤꯕꯤꯌꯨ, ꯅꯠꯇ꯭ꯔꯕꯗꯤ ꯁ꯭ꯇꯤꯌꯔꯤꯡ ꯊꯥꯗꯣꯛꯄꯒꯤ ꯈꯣꯡꯖꯪ ꯐꯥꯎꯕ ꯆꯪꯁꯤꯜꯂꯛꯄ ꯌꯥꯏ ꯍꯥꯏꯅ ꯗ꯭ꯔꯥꯏꯚꯔꯁꯤꯡꯅ ꯆꯦꯛꯁꯤꯟꯋꯥ ꯊꯝꯂꯛꯂꯤ꯫ ꯏꯃꯥ ꯂꯩꯕꯥꯛꯀꯤꯗꯃꯛꯇ ꯊꯋꯥꯏ ꯀꯠꯊꯣꯛꯑꯒ ꯆꯠꯂꯤꯕꯅꯦꯕ꯫ ꯗ꯭ꯔꯥꯏꯚꯔ ꯃꯌꯥꯝꯒꯤ ꯄꯨꯟꯁꯤꯁꯤꯕꯨ ꯄ꯭ꯔꯥꯏꯝ ꯃꯤꯅꯤꯁꯇꯔ ꯑꯗꯒꯤ ꯆꯤꯐ ꯃꯤꯅꯤꯁꯇꯔ, ꯃꯅꯤꯄꯨꯔꯗ ꯂꯩꯔꯤꯕ ꯄꯨꯝꯅꯃꯛꯁꯤꯅ ꯑꯩꯈꯣꯏꯁꯦ ꯀꯩꯁꯨ ꯂꯩꯇꯅ ꯇꯨꯃꯤꯀꯥꯡ ꯑꯣꯏꯅ ꯃꯑꯣꯡꯗ ꯎꯖꯩ꯫ ꯗ꯭ꯔꯥꯏꯚꯔ ꯄꯨꯝꯅꯃꯛꯇ ꯌꯥꯝ ꯄꯦꯟꯗ꯭ꯔꯦ꯫ ꯑꯗꯨ ꯍꯧꯖꯤꯛ ꯗ꯭ꯔꯥꯏꯚꯔ ꯁꯣꯛꯏꯕ ꯀꯅꯥ ꯔꯤꯁꯛ ꯂꯧꯗꯣꯔꯤ? ꯑꯗꯒꯤ ꯇꯦꯡꯀꯤ ꯍꯣꯔꯤꯕꯁꯦ ꯀꯃꯥꯏꯅ ꯔꯤꯁꯛ ꯂꯧꯗꯣꯔꯤ? ꯃꯁꯥ ꯃꯁꯥꯅ ꯑꯇꯇꯥꯏ ꯑꯣꯏꯗꯣꯔꯤꯕ꯭ꯔꯥ? ꯗ꯭ꯔꯥꯏꯚꯔ ꯃꯌꯥꯝꯁꯤ ꯁꯦꯐꯇꯤ ꯇꯧꯕꯤꯗꯕꯁꯤꯗꯤ ꯌꯥꯝꯅ ꯄꯦꯟꯗꯦ꯫ ꯑꯗꯨꯁꯨ ꯌꯥꯝ ꯁꯥꯡꯕ ꯅꯠꯇꯦ, ꯀꯤꯂꯣꯃꯤꯇꯔ 200 ꯈꯛꯇꯅꯤ, ꯑꯗꯨꯁꯨ ꯃꯅꯤꯄꯨꯔꯒꯤ ꯖꯒꯥꯗ꯫ ꯑꯩꯈꯣꯏ ꯗ꯭ꯔꯥꯏꯚꯔ ꯁꯣꯛꯏꯕ, ꯇꯦꯡꯀꯤ ꯍꯣꯔꯤꯕ, ꯑꯗꯒꯤ ꯒ꯭ꯌꯥꯁ ꯂꯤꯛ ꯑꯣꯏꯔꯤꯕ ꯃꯌꯥꯝꯁꯦ, ꯁꯤꯁꯤ ꯁꯦꯀ꯭ꯌꯨꯔꯤꯇꯤ ꯃꯇꯤꯛ ꯆꯥꯅ ꯄꯤꯗꯕꯒꯤꯅꯤ ꯍꯥꯏꯅꯤꯡꯉꯤ ꯗ꯭ꯔꯥꯏꯚꯔ ꯃꯌꯥꯝꯅ꯫ ꯑꯗꯨꯕꯨ ꯁꯦꯀ꯭ꯌꯨꯔꯤꯇꯤ ꯃꯇꯤꯛ ꯆꯥꯅ ꯄꯤꯗꯕꯁꯦ ꯑꯩꯈꯣꯏ ꯃꯌꯥꯝ ꯗ꯭ꯔꯥꯏꯚꯔ ꯂꯦꯞꯄꯒꯦ꯫